ꯑꯩꯈꯣꯏꯅ ꯅꯨꯡꯇꯤꯒꯤ ꯇꯧꯔꯤꯕ ꯊꯕꯛꯁꯤꯡ ꯑꯁꯤꯒꯤ ꯃꯅꯨꯡꯗ ꯑꯩꯈꯣꯏꯒꯤ ꯕ꯭ꯔꯦꯟꯕꯨ ꯁꯣꯛꯍꯟꯕ ꯌꯥꯕ ꯀꯌꯥ ꯑꯃ ꯌꯥꯎꯔꯤ꯫ ꯕ꯭ꯔꯦꯟ ꯁꯦꯜ ꯑꯁꯤꯗ ꯁꯣꯛꯍꯜꯂꯛꯄꯅ ꯃꯔꯝ ꯑꯣꯏꯗꯨꯅ ꯂꯥꯏꯅꯥ ꯀꯌꯥ ꯑꯃ, ꯗꯤꯃꯦꯟꯁꯤꯌꯥ, ꯑꯜꯖꯥꯏꯃꯔ ꯃꯁꯤꯅꯆꯤꯡꯕ ꯑꯁꯤ ꯗꯦꯕꯂꯞ ꯇꯧꯔꯛꯄꯒꯤ ꯑꯆꯧꯕ ꯔꯤꯁꯛ ꯂꯩ꯫ ꯃꯔꯝ ꯑꯁꯤꯅ ꯑꯩꯈꯣꯏꯒꯤ ꯕ꯭ꯔꯦꯟ ꯑꯁꯤꯕꯨ ꯁꯣꯛꯍꯟꯕ ꯌꯥꯕ ꯍꯦꯕꯤꯠ ꯈꯔ ꯄꯨꯟꯅ ꯃꯤꯠꯌꯦꯡ ꯇꯥꯃꯤꯟꯅꯁꯤ꯫ ꯏꯍꯥꯟ ꯍꯥꯟꯕꯗ, ꯑꯃꯝꯕꯗ ꯃꯇꯝ ꯀꯥ ꯍꯦꯟꯅ ꯂꯩꯕ꯫ ꯅꯨꯃꯤꯗꯥꯡꯒꯤ ꯃꯇꯝꯗꯗꯤ ꯑꯩꯈꯣꯏ ꯄꯨꯝꯅꯃꯛ ꯑꯃꯝꯕ ꯃꯐꯝꯗ ꯑꯗꯨꯃꯛ ꯂꯩꯅꯩ, ꯑꯗꯨꯕꯨ ꯅꯨꯡꯊꯤꯜꯒꯤ ꯃꯇꯝꯗꯁꯨ ꯑꯃꯝꯕ ꯃꯐꯝꯗ ꯑꯗꯨꯃꯛ ꯂꯩꯕ, ꯍꯥꯏꯕꯗꯤ ꯅꯦꯆꯔꯦꯜ ꯂꯥꯏꯠ ꯂꯩꯇꯕ ꯑꯃꯝꯕ ꯀꯥ ꯃꯅꯨꯡꯒꯨꯝꯕ꯫ ꯑꯩꯈꯣꯏꯒꯤ ꯏꯁꯥ ꯑꯁꯤꯗ ꯃꯇꯝ ꯀꯨꯏꯅ ꯅꯦꯆꯔꯦꯜ ꯂꯥꯏꯠꯁꯤꯡ ꯑꯁꯤ ꯐꯪꯗꯕ ꯇꯥꯔꯒꯗꯤ ꯑꯩꯈꯣꯏꯒꯤ ꯕ꯭ꯔꯦꯟꯗ ꯑꯗꯨꯛꯀꯤ ꯃꯇꯤꯛ ꯐꯠꯇꯕ ꯏꯝꯄꯦꯛ ꯑꯃ ꯂꯥꯛꯏ꯫ ꯅꯨꯡꯁꯥ ꯃꯉꯥꯜ ꯑꯁꯤꯅ ꯑꯩꯈꯣꯏꯒꯤ ꯕ꯭ꯔꯦꯟ ꯑꯁꯤ ꯑꯦꯛꯇꯤꯚ ꯑꯣꯏꯅ ꯃꯄꯥꯡꯒꯜ ꯀꯟꯅ ꯊꯝꯒꯗꯧꯔꯤꯕꯅꯤ꯫ ꯅꯝꯕꯔ 2ꯗ, consuming too much negative news꯫ ꯑꯩꯈꯣꯏꯅ ꯅꯨꯡꯇꯤꯒꯤ ꯇꯥꯔꯤꯕ ꯄꯥꯎ, ꯌꯦꯡꯂꯤꯕ, ꯎꯔꯤꯕ ꯄꯨꯝꯅꯃꯛ ꯑꯁꯤꯅ ꯑꯩꯈꯣꯏꯒꯤ ꯕꯤꯍꯦꯕꯤꯌꯔꯗ ꯑꯆꯧꯕ ꯑꯑꯣꯟꯕ ꯑꯃ ꯂꯥꯛꯍꯜꯂꯤꯕꯅꯤ꯫ ꯅꯨꯡꯇꯤꯒꯤ ꯆꯥꯡ ꯅꯥꯏꯅ ꯅꯦꯒꯦꯇꯤꯚ ꯑꯣꯏꯕ ꯅ꯭ꯌꯨꯁꯁꯤꯡ, ꯍꯥꯏꯕꯗꯤ ꯇꯥꯕꯗ ꯅꯨꯡꯉꯥꯏꯇꯕ, ꯐꯠꯇꯕ ꯃꯁꯤꯅꯆꯤꯡꯕ ꯑꯁꯤ ꯑꯗꯨꯃꯛ ꯄꯥꯕ ꯅꯠꯇ꯭ꯔꯒꯅ ꯑꯗꯨꯃꯛ ꯇꯥꯁꯤꯜꯂꯛꯄ ꯑꯁꯤꯅ ꯑꯩꯈꯣꯏꯒꯤ ꯐꯤꯖꯤꯀꯦꯜꯂꯤ, ꯃꯦꯟꯇꯦꯜꯂꯤ ꯅꯠꯇ꯭ꯔꯒꯅ ꯏꯃꯣꯁꯅꯦꯜꯂꯤ ꯑꯣꯏꯅ ꯑꯗꯨꯛꯀꯤ ꯃꯇꯤꯛ ꯆꯥꯎꯕ ꯑꯍꯣꯡꯕ ꯑꯃ ꯂꯥꯛꯍꯜꯂꯤ꯫ ꯑꯩꯈꯣꯏꯅ ꯁꯤꯆꯨꯋꯦꯁꯟ ꯈꯨꯗꯤꯡꯃꯛꯇ ꯑꯩꯈꯣꯏꯒꯤ ꯕ꯭ꯔꯦꯟ ꯑꯁꯤꯗ ꯅꯦꯒꯦꯇꯤꯚ ꯊꯣꯠ ꯐꯠꯇꯕꯁꯤꯡ ꯑꯁꯤꯅ ꯍꯥꯟꯅ ꯍꯦꯛꯇꯃꯛ ꯈꯟꯒꯠꯂꯛꯏ꯫ ꯅꯝꯕꯔ 3ꯗ, ꯕ꯭ꯂꯥꯁꯇꯤꯡ ꯍꯦꯗꯐꯣꯟꯁ꯫ ꯏꯁꯩ ꯅꯣꯡꯃꯥꯏ ꯇꯥꯕꯅ ꯑꯩꯈꯣꯏ ꯃꯤꯑꯣꯏꯕꯗ ꯑꯗꯨꯛꯀꯤ ꯃꯇꯤꯛ ꯌꯥꯝꯅ ꯀꯥꯟꯅꯕ ꯄꯤꯔꯤ꯫ ꯑꯗꯨꯕꯨ ꯑꯍꯧꯕ ꯃ꯭ꯌꯨꯖꯤꯛ ꯌꯥꯝꯅ ꯀꯨꯏꯅ ꯇꯥꯕ ꯅꯠꯇ꯭ꯔꯒꯅ ꯍꯦꯗꯐꯣꯟ ꯌꯥꯝꯅ ꯀꯨꯏꯅ ꯁꯤꯖꯤꯟꯅꯕ ꯑꯁꯤꯅ ꯋꯥꯈꯜ ꯅꯦ ꯇꯥꯅ ꯂꯩꯕ ꯉꯝꯗꯕ ꯑꯃꯁꯨꯡ ꯃꯦꯃꯣꯔꯤ ꯃꯥꯡꯕ ꯃꯁꯤꯅꯆꯤꯡꯕ ꯑꯁꯤ ꯊꯣꯛꯍꯜꯂꯛꯏ ꯍꯥꯏꯅ ꯑꯦꯛꯁꯄꯔꯠꯁꯤꯡꯅ ꯐꯣꯡꯗꯣꯛꯂꯤ꯫ ꯃꯊꯪ ꯑꯁꯤꯅ ꯁꯣꯁꯤꯌꯦꯜ ꯑꯥꯏꯁꯣꯂꯦꯁꯟ꯫ ꯃꯁꯤꯗ ꯃꯔꯨꯑꯣꯏꯅ ꯍꯥꯏꯔꯒ ꯏꯒꯅꯣꯔꯤꯡ ꯑꯣꯀꯦꯁꯟ꯫ ꯂꯩꯕꯥꯛ ꯃꯤꯌꯥꯝꯒꯤ ꯑꯣꯏꯕ ꯅꯠꯇ꯭ꯔꯒꯅ ꯑꯄꯨꯟꯕꯒꯤ ꯑꯣꯏꯕ ꯍꯔꯥꯎ ꯀꯨꯝꯍꯩ ꯅꯠꯇ꯭ꯔꯒꯅ ꯀꯔꯤꯒꯨꯝꯕ ꯑꯃ ꯂꯥꯛꯄ ꯃꯇꯝꯗ ꯑꯩꯈꯣꯏꯅ ꯃꯗꯨꯕꯨ ꯏꯒꯅꯣꯔ ꯇꯧꯗꯨꯅ ꯌꯥꯎꯗꯕꯤꯗ ꯂꯩꯊꯣꯛꯄ ꯑꯃꯁꯨꯡ ꯁꯣꯁꯤꯌꯦꯜ ꯏꯟꯇꯔꯦꯛꯁꯟ ꯑꯁꯤ ꯑꯗꯨꯃꯛ ꯋꯥꯠꯅ ꯂꯩꯕ ꯑꯁꯤꯅ ꯑꯩꯈꯣꯏꯗ ꯁ꯭ꯇ꯭ꯔꯦꯁ ꯌꯥꯝꯅ ꯋꯥꯡꯈꯠꯍꯜꯂꯤ꯫ ꯑꯗꯨꯒ ꯍꯥꯏꯔꯤꯕ ꯃꯤꯑꯣꯏ ꯀꯥꯡꯂꯨꯞ ꯑꯁꯤꯅ ꯂꯦꯝꯍꯧꯔꯤꯕ ꯃꯤꯑꯣꯏꯁꯤꯡ ꯑꯁꯤꯗꯒꯤ ꯁ꯭ꯇ꯭ꯔꯣꯛ ꯇꯧꯕ ꯌꯥꯕꯒꯤ ꯆꯥꯡ ꯑꯁꯤ ꯑꯗꯨꯛꯀꯤ ꯃꯇꯤꯛ ꯋꯥꯡꯏ ꯍꯥꯏꯅ ꯔꯤꯁꯔꯆꯔꯁꯤꯡꯅ ꯐꯣꯡꯗꯣꯛꯂꯤ꯫ ꯃꯉꯥꯁꯨꯕꯗ, ꯑꯩꯈꯣꯏꯅ ꯁ꯭ꯀ꯭ꯔꯤꯟꯒꯤ ꯃꯃꯥꯡꯗ ꯌꯥꯝꯅ ꯀꯨꯏꯅ ꯂꯩꯕ, ꯍꯥꯏꯕꯗꯤ ꯃꯣꯕꯥꯏꯜ ꯐꯣꯟ, ꯇꯤꯚꯤ ꯅꯠꯇ꯭ꯔꯒꯅ ꯀꯝꯄ꯭ꯌꯨꯇꯔ ꯃꯁꯤ ꯀꯥ ꯍꯦꯟꯅ ꯁꯤꯖꯤꯟꯅꯕ ꯑꯁꯤꯅ ꯑꯩꯈꯣꯏꯒꯤ ꯕ꯭ꯔꯦꯟꯒꯤ ꯋꯥꯏꯠ ꯃꯦꯇꯔꯁꯤꯡ ꯑꯁꯤ ꯃꯥꯡꯁꯤꯜꯂꯛꯇꯨꯅ ꯀ꯭ꯔꯤꯇꯤꯀꯦꯜ ꯊꯤꯡꯀꯤꯡꯒꯨꯝꯕ ꯑꯔꯨꯕ ꯑꯃꯁꯨꯡ ꯑꯋꯥꯡꯕ ꯋꯥꯈꯜꯁꯤꯡ ꯑꯁꯤ ꯈꯟꯅꯕꯒꯤ ꯑꯩꯈꯣꯏꯒꯤ ꯕ꯭ꯔꯦꯟꯒꯤ ꯄꯥꯡꯒꯜ ꯑꯗꯨ ꯁꯣꯟꯊꯍꯜꯂꯛꯏ꯫ ꯃꯊꯪ ꯑꯁꯤꯅ ꯑꯩꯈꯣꯏꯅ ꯆꯤꯅꯤ ꯀꯥ ꯍꯦꯟꯅ ꯆꯥꯕ ꯑꯁꯤꯅ ꯑꯩꯈꯣꯏꯒꯤ ꯕ꯭ꯔꯦꯟꯗ ꯁꯣꯛꯍꯟꯕ ꯌꯥꯏ ꯍꯥꯏꯅ ꯐꯥꯔꯃꯥ ꯂꯦꯕꯅ ꯐꯣꯡꯗꯣꯛꯂꯤ꯫ ꯆꯤꯅꯤ ꯌꯥꯝꯅ ꯆꯥꯕꯅ ꯑꯩꯈꯣꯏꯒꯤ ꯍꯛꯆꯥꯡ ꯑꯁꯤꯗ ꯅ꯭ꯌꯨꯇ꯭ꯔꯤꯟꯁꯤꯡ ꯑꯁꯤ ꯏꯝꯕꯦꯂꯦꯟꯁ ꯑꯣꯏꯍꯜꯂꯛꯇꯨꯅ ꯃꯈꯥ ꯇꯥꯅ ꯑꯩꯈꯣꯏꯒꯤ ꯕ꯭ꯔꯦꯟꯗꯁꯨ ꯁꯣꯛꯍꯜꯂꯛꯏ꯫ ꯇꯔꯦꯠꯁꯨꯕꯗ, ꯍꯧꯖꯤꯛꯀꯤ ꯃꯇꯝ ꯑꯁꯤꯗꯗꯤ ꯑꯩꯈꯣꯏ ꯃꯤꯑꯣꯏ ꯑꯌꯥꯝꯕ ꯑꯁꯤ ꯃꯥꯒꯤ ꯃꯥꯒꯤ ꯊꯕꯛ ꯑꯗꯨ ꯅꯪꯅꯕꯒꯤ ꯆꯠꯅꯕ ꯃꯇꯝꯗ ꯑꯌꯨꯛꯀꯤ ꯕ꯭ꯔꯦꯛꯐꯥꯁ ꯃꯁꯤ ꯆꯥꯗꯕꯤꯗ ꯌꯥꯝꯅ ꯆꯠꯅꯩ꯫ ꯕ꯭ꯔꯦꯛꯐꯥꯁ ꯀꯥꯟꯊꯣꯛꯄ ꯑꯁꯤꯅ ꯑꯩꯈꯣꯏꯒꯤ ꯕ꯭ꯔꯦꯟꯗ ꯑꯗꯨꯛꯀꯤ ꯃꯇꯤꯛ ꯃꯄꯥꯡꯒꯜ ꯁꯣꯟꯊꯍꯜꯂꯤ ꯍꯥꯏꯅ ꯔꯤꯁꯔꯆꯔꯁꯤꯡꯅ ꯐꯣꯡꯗꯣꯛꯂꯤ꯫ ꯑꯗꯨꯒ ꯇꯨꯝꯕ ꯆꯥꯕ ꯃꯇꯝ ꯅꯥꯏꯗꯕ ꯑꯁꯤꯁꯨ ꯑꯩꯈꯣꯏꯒꯤ ꯕ꯭ꯔꯦꯟꯗ ꯑꯣꯛꯁꯤꯖꯦꯟ ꯅꯤꯡꯊꯤꯖꯅ ꯌꯧꯍꯜꯂꯛꯇꯗꯨꯅ ꯃꯁꯤꯁꯨ ꯑꯃꯥꯡꯖꯕ ꯑꯃ ꯑꯣꯏ꯫